ꯃꯁꯤꯒꯤ ꯑꯥꯌꯥꯠ ꯑꯁꯤꯗ ꯑꯜꯂꯥꯍ ꯇꯥꯂꯥꯅ ꯃꯍꯥꯛꯀꯤ ꯕꯟꯗꯥꯁꯤꯡꯁꯤꯗ ꯀꯌꯥ ꯌꯥꯝꯅ ꯅꯨꯡꯁꯤꯕꯅꯣ ꯍꯥꯏꯕꯗꯨ ꯈꯪꯕ ꯉꯝꯃꯦꯕ꯫ ꯑꯗꯨꯒ ꯃꯁꯤꯒꯤ ꯑꯥꯌꯥꯠ ꯑꯁꯤ ꯀꯔꯝꯕ ꯃꯇꯝꯗꯅꯣ ꯑꯜꯂꯥꯍꯅ ꯊꯥꯔꯛꯈ꯭ꯔꯤꯕꯁꯤ? ꯅꯨꯄꯥ ꯑꯃ ꯑꯜꯂꯥꯍꯒꯤ ꯔꯁꯨꯜꯒꯤ ꯃꯅꯥꯛꯇ ꯂꯥꯛꯑꯦꯕ, ꯍꯥꯏꯌꯦꯕ, "ꯌꯥ ꯔꯁꯨꯜ ꯑꯜꯂꯥꯍ, ꯇꯁꯦꯡꯅꯃꯛꯀꯤ ꯑꯩꯅ ꯇꯧꯈ꯭ꯔꯤꯕ ꯒꯨꯅꯥꯁꯦ, ꯑꯩꯅ ꯑꯁꯨꯛ ꯌꯥꯝꯅ ꯆꯥꯎꯕ ꯒꯨꯅꯥꯁꯦ, ꯁꯤꯒꯤꯁꯦ ꯀꯅꯥꯃꯠꯇ ꯇꯧꯔꯝꯃꯣꯏ꯫ ꯁꯤꯒꯤꯁꯦ ꯑꯜꯂꯥꯍꯅ ꯑꯩꯒꯤ ꯒꯨꯅꯥꯁꯤꯕꯨ ꯀꯣꯛꯄꯤꯒꯗ꯭ꯔꯥ? ꯇꯁꯦꯡꯅꯃꯛꯀꯤ ꯑꯩꯅ ꯑꯩꯒꯤ ꯄꯨꯟꯁꯤꯁꯤꯅ ꯍꯧꯔꯛꯄꯗꯒꯤ, ꯑꯩꯒꯤ ꯄꯨꯟꯁꯤꯁꯤꯅ ꯂꯥꯛꯄꯗꯒꯤ ꯅꯨꯄꯤ ꯃꯆꯥ ꯃꯁꯛ ꯐꯖ ꯐꯖꯕꯤ, ꯅꯨꯡꯁꯤ ꯅꯨꯡꯁꯤꯕꯤ 70ꯁꯦ ꯁꯤꯒꯤꯁꯦ ꯍꯤꯡꯅ ꯐꯨꯝꯖꯤꯟꯈ꯭ꯔꯕꯅꯤ" ꯁꯤꯅꯦꯕ ꯍꯥꯏꯔꯤꯕꯁꯦ꯫ ꯌꯦꯡꯉꯨ, ꯀꯌꯥꯝꯅ ꯆꯥꯎꯕ ꯒꯨꯅꯥꯅꯣ꯫ ꯑꯗꯨꯒꯤ ꯃꯇꯨꯡꯗ ꯑꯜꯂꯥꯍꯒꯤ ꯔꯁꯨꯜꯕꯨ ꯑꯉꯛꯄ ꯑꯃ ꯆꯜꯂꯝꯃꯦꯕ꯫ ꯀꯌꯥ ꯌꯥꯝꯅ ꯆꯥꯎꯕ ꯒꯨꯅꯥ ꯑꯣꯏꯈ꯭ꯔꯒꯦ? ꯃꯁꯤꯕꯨ ꯀꯔꯝ ꯍꯥꯏꯅ ꯃꯥꯐ? ꯁꯨꯝꯅꯈꯛꯀꯤ ꯃꯥꯒꯤ ꯑꯜꯂꯥꯍꯒꯤ ꯔꯁꯨꯜꯒꯤ ꯃꯈꯨꯠꯁꯦ ꯃꯔꯥꯏꯕꯛꯇ ꯊꯝꯕ ꯈꯛꯇ ꯉꯥꯏꯔꯦ꯫ ꯃꯥꯅ ꯑꯃꯨꯛꯀ ꯈꯟꯈ꯭ꯔꯦꯕ, "ꯑꯣ, ꯑꯩꯒꯤ ꯄꯨꯟꯁꯤꯁꯤꯗꯤ ꯕꯔꯕꯥꯗ ꯑꯣꯏꯔꯦ, ꯑꯜꯂꯥꯍꯅ ꯑꯩꯁꯤ ꯀꯩꯗꯧꯅꯨꯡꯗ ꯃꯥꯐ ꯇꯧꯔꯔꯣꯏ" ꯍꯥꯏꯕꯗꯨꯅꯦꯕ꯫ ꯑꯗꯨꯒꯤ ꯃꯥꯅ "ꯑꯣ" ꯍꯥꯏꯕꯒ ꯈꯨꯗꯛꯇ ꯍꯖꯔꯠ ꯖꯤꯕ꯭ꯔꯥꯏꯜ ꯁꯤꯒꯤ ꯑꯥꯌꯥꯠꯁꯤ ꯄꯨꯔꯒꯅꯦꯕ ꯀꯨꯝꯃꯛꯏꯁꯦ꯫ "قل يا عبادي الذين أسرفوا على أنفسهم"꯫ ꯑꯦ ꯅꯕꯤꯖꯤ, ꯅꯍꯥꯛ ꯑꯗꯨꯒꯨꯝꯂꯕ ꯑꯩꯒꯤ ꯕꯟꯗꯥꯁꯤꯡꯗꯨꯗ, ꯖꯣ ꯃꯥꯒꯤ ꯃꯄꯨꯟꯁꯤꯗ ꯁꯋꯥꯕ ꯑꯃ ꯐꯥꯎꯕ ꯇꯧꯗ꯭ꯔꯤꯕ, ꯅꯦꯀꯤꯒꯤ ꯊꯕꯛ ꯑꯃ ꯐꯥꯎꯕ ꯇꯧꯗ꯭ꯔꯤꯕ, ꯃꯁꯥꯅ ꯃꯁꯥꯒꯤ ꯃꯊꯛꯇ ꯖꯨꯜꯃ ꯇꯧꯈ꯭ꯔꯤꯕ, ꯖ꯭ꯌꯥꯗꯇꯤ ꯇꯧꯔꯤꯕ, ꯒꯨꯅꯥꯍꯒꯥꯔ ꯑꯣꯏꯔꯤꯕ ꯃꯤꯁꯤꯡꯗꯨꯗ ꯍꯥꯏꯌꯨ ꯍꯥꯏꯔꯤꯃꯦꯕ, ꯑꯦ ꯅꯕꯤꯖꯤ, ꯑꯗꯨꯒꯨꯝꯂꯕ ꯕꯟꯗꯥ, ꯖꯣ ꯃꯄꯨꯟꯁꯤ ꯆꯨꯞꯄ ꯒꯨꯅꯥꯍꯇ ꯇꯧꯔꯒ ꯂꯩꯔꯤꯕ ꯕꯟꯗꯥ, ꯒꯨꯅꯥꯍꯒꯥꯔ ꯑꯣꯏꯔꯒ ꯂꯩꯔꯤꯕ ꯕꯟꯗꯥ, ꯅꯥꯐꯔꯃꯥꯅꯤ ꯑꯣꯏꯔꯒ ꯂꯩꯔꯤꯕ ꯕꯟꯗꯥ, ꯀꯔꯤꯒꯨꯝꯕ ꯌꯦꯡꯉꯨ, ꯁꯤ ꯀꯅꯥꯗ ꯁꯨꯝꯅꯈꯛꯀꯤ ꯑꯐꯁꯣꯁ ꯑꯣꯏꯕ ꯋꯥꯍꯩ ꯑꯃꯈꯛꯇꯪ ꯍꯥꯏꯕ ꯃꯇꯝꯗꯅꯦꯕ ꯑꯜꯂꯥꯍꯅ ꯁꯤꯒꯤ ꯑꯥꯌꯥꯠꯁꯤ ꯄꯨꯔꯒ ꯂꯥꯛꯏꯕꯁꯤ꯫ ꯌꯦꯡꯉꯨ, ꯑꯜꯂꯥꯍꯅ ꯀꯌꯥ ꯌꯥꯝꯅ ꯑꯗꯨꯒꯨꯝꯂꯕ ꯕꯟꯗꯥꯁꯤꯡꯗꯨꯗ ꯍꯥꯏꯌꯨ, ꯀꯔꯤꯅ? "لا تقنطوا من رحمة الله"꯫ من رحمة الله, ꯑꯜꯂꯥꯍꯒꯤ ꯔꯍꯃꯠꯇꯒꯤ ꯀꯩꯗꯧꯅꯨꯡꯗ ꯂꯥꯞꯊꯣꯛꯅ, ꯀꯩꯗꯧꯅꯨꯡꯗ ꯌꯥꯝꯅ ꯂꯥꯞꯅ ꯈꯟꯒꯅꯨ ꯍꯥꯏꯕꯗꯨꯅꯦ꯫ ꯑꯜꯂꯥꯍꯒꯤ ꯔꯍꯃꯠ ꯑꯗꯨꯛꯀꯤ ꯃꯇꯤꯛ ꯅꯛꯏ꯫ ꯑꯜꯂꯥꯍꯒꯤ ꯔꯍꯃꯠꯇꯒꯤ ꯅꯥꯎꯃꯤꯠ ꯑꯣꯏꯒꯅꯨ꯫ ꯁꯤ ꯑꯜꯂꯥꯍꯅꯅꯦꯕ ꯍꯥꯏꯔꯤꯁꯦ ꯑꯗꯨꯒꯨꯝꯂꯕ ꯕꯟꯗꯥꯁꯤꯡꯗꯨꯗ꯫ ꯃꯣꯍꯇꯔꯝ ꯍꯖꯔꯥꯠ, ꯕꯅꯤ ꯏꯁꯔꯥꯏꯜꯗ ꯅꯨꯄꯥ ꯑꯃ ꯂꯩꯔꯝꯃꯦꯕ꯫ ꯍꯧꯖꯤꯛꯀꯤ ꯅꯨꯄꯥꯁꯤ ꯃꯥꯒꯤ ꯃꯄꯨꯟꯁꯤꯗ ꯅꯦꯀꯤꯒꯤ ꯊꯕꯛꯁꯤ ꯑꯃ ꯐꯥꯎꯕ ꯇꯧꯗ꯭ꯔꯕ, ꯑꯗꯨꯛꯀꯤ ꯃꯇꯤꯛ ꯕꯗꯃꯥꯁꯤ ꯑꯣꯏꯕ, ꯑꯗꯨꯛꯀꯤ ꯃꯇꯤꯛ ꯑꯣꯛꯇꯕ ꯃꯤꯁꯛ ꯑꯃ ꯑꯣꯏꯕ꯫ ꯑꯗꯨꯅ ꯃꯥꯒꯤ ꯈꯨꯡꯒꯪꯁꯤꯗꯒꯤ ꯃꯤꯁꯤꯡꯁꯤꯅ ꯂꯣꯏꯅꯃꯛꯅ ꯃꯥꯁꯤ ꯇꯥꯟꯊꯣꯛꯈ꯭ꯔꯕꯅꯦꯕ꯫ ꯑꯗꯨꯒ ꯃꯥꯁꯤ ꯀꯗꯥꯏꯗ ꯂꯩꯈ꯭ꯔꯦ? ꯖꯪꯒꯜ ꯑꯃꯗ ꯆꯠꯈ꯭ꯔꯦꯕ꯫ ꯑꯗꯨꯒ ꯖꯪꯒꯜꯁꯤꯗ ꯂꯩꯕ ꯃꯇꯝꯗ ꯃꯥꯅ ꯄꯨꯔꯛꯏꯕ ꯃꯥꯒꯤ ꯆꯥꯅꯉꯥꯏꯒꯤ ꯊꯛꯅꯉꯥꯏꯒꯤ ꯈꯔ ꯈꯖꯤꯛ ꯑꯗꯣ, ꯑꯗꯨ ꯄꯨꯡꯂꯣꯏ ꯂꯣꯏꯈꯤꯔꯝꯃꯦꯕ꯫ ꯂꯣꯏꯈ꯭ꯔꯕ ꯃꯇꯨꯡꯁꯤꯗ ꯃꯥꯒꯤ ꯁꯤꯔꯝꯗꯥꯏꯒꯤ ꯃꯇꯝꯁꯦ ꯍꯦꯛ ꯌꯧꯔꯛꯄ ꯃꯇꯝꯗ, ꯇꯁꯦꯡꯅꯃꯛꯀꯤ ꯑꯣꯏꯅ ꯃꯥꯅ ꯊꯃꯣꯏꯁꯤꯗ ꯁꯣꯛꯅ ꯁꯣꯝꯂꯣꯝꯗ ꯌꯦꯡꯉꯤ, ꯃꯤ ꯑꯃ ꯐꯥꯎꯕ ꯎꯗꯦ ꯃꯥꯒꯤ ꯃꯇꯦꯡ ꯇꯧꯕꯤꯅꯉꯥꯏꯒꯤ꯫ ꯅꯥꯀꯜ ꯑꯃꯗ ꯑꯃꯨꯛ ꯌꯦꯡꯉꯤ, ꯃꯤ ꯑꯃ ꯐꯥꯎꯕ ꯎꯗ꯭ꯔꯦꯕ꯫ ꯃꯥꯒꯤ ꯃꯇꯦꯡ ꯇꯧꯕꯤꯅꯕ, ꯃꯥꯒꯤ ꯁꯍꯥꯔꯥ ꯂꯧꯕꯤꯅꯕ ꯃꯤꯁꯛ ꯑꯃ ꯐꯥꯎꯕ ꯎꯈꯤꯗ꯭ꯔꯦ꯫ ꯃꯥꯏꯀꯩ ꯃꯔꯤꯃꯛꯁꯤ ꯌꯦꯡꯕ ꯃꯇꯝꯗ ꯑꯃ ꯐꯥꯎꯕ ꯎꯈꯤꯗ꯭ꯔꯦ꯫ ꯑꯔꯣꯏꯕꯗ ꯀꯅꯥꯗ ꯇꯥꯔꯛꯑꯦ ꯍꯥꯏꯕ ꯃꯇꯝꯗ, ꯔꯕ꯭ꯕꯦ ꯖꯨꯜ ꯖꯂꯥꯜꯒꯤ ꯃꯥꯏꯀꯩꯗ ꯇꯥꯔꯛꯑꯦ, ꯑꯜꯂꯥꯍꯒꯤ ꯃꯥꯏꯀꯩꯗ ꯌꯦꯡꯕ ꯇꯥꯔꯛꯑꯦ꯫ ꯑꯜꯂꯥꯍꯒꯤ ꯃꯥꯏꯀꯩꯗ, ꯑꯁꯃꯥꯟꯒꯤ ꯃꯊꯛꯁꯤꯗ ꯁꯨꯞꯅꯈꯛꯀꯤ ꯃꯤꯠꯌꯦꯡ ꯑꯃꯈꯛꯇꯪ ꯌꯦꯡꯉꯕ ꯃꯇꯨꯡꯁꯤꯗ ꯃꯥꯅ ꯍꯥꯏꯔꯝꯃꯦꯕ, "يا من لا تضره الذنوب ولا تنقصه المغفرة." ꯑꯣ, ꯑꯗꯨꯒꯨꯝꯂꯕ ꯃꯄꯨ, ꯅꯍꯥꯛꯇꯤ ꯃꯥꯐ ꯇꯧꯕꯤꯕ ꯃꯇꯝꯗ, ꯀꯣꯛꯄꯤꯕ ꯃꯇꯝꯗ ꯀꯔꯤꯝꯇ ꯍꯟꯊꯕ ꯂꯩꯇꯦ꯫ ꯑꯦ ꯑꯗꯨꯒꯨꯝꯂꯕ ꯃꯄꯨ, ꯅꯍꯥꯛꯅ ꯑꯖꯥꯕꯇꯒꯤ ꯀꯟꯕꯤꯕ ꯃꯇꯝꯗ ꯅꯍꯥꯛꯉꯣꯟꯗ ꯀꯔꯤꯝꯇ ꯍꯦꯟꯒꯠꯄꯁꯨ ꯂꯩꯇꯦ꯫ ꯇꯁꯦꯡꯅꯃꯛꯀꯤ ꯑꯩꯒꯤꯗꯤ ꯀꯅꯥꯁꯨ ꯂꯩꯖꯗ꯭ꯔꯦ꯫ ꯃꯥꯏꯀꯩ ꯃꯔꯤꯁꯤꯗ ꯑꯩꯒꯤꯅ ꯍꯥꯏꯕ ꯀꯅꯥ ꯑꯃ ꯐꯥꯎꯕ ꯂꯩꯖꯗ꯭ꯔꯦ꯫ ꯑꯩ ꯍꯧꯖꯤꯛ ꯕꯦꯕꯁꯤ ꯑꯣꯏꯔꯕꯅꯤ꯫ ꯕꯦꯕꯁꯤꯒꯤ ꯑꯥꯂꯝꯗꯅꯤ ꯑꯩꯅ ꯂꯩꯔꯤꯕꯁꯤ꯫ ꯑꯣ ꯃꯦꯔꯦ ꯔꯕ, ꯑꯩꯒꯤ ꯃꯊꯛꯇ ꯔꯍꯝ ꯑꯃꯁꯨꯡ ꯀꯔꯝ ꯇꯧꯕꯤꯌꯨ꯫ ꯑꯇꯩꯅꯗꯤ ꯂꯣꯏꯅꯃꯛꯅ ꯊꯥꯗꯣꯛꯈ꯭ꯔꯦ, ꯅꯪꯗꯤ ꯀꯩꯗꯧꯅꯨꯡꯗ ꯑꯩꯉꯣꯟꯗ ꯊꯥꯗꯣꯛꯄꯤꯒꯅꯨ꯫ ꯇꯁꯦꯡꯅꯃꯛꯀꯤ ꯅꯍꯥꯛꯀꯤ ꯑꯐꯕ ꯃꯤꯁꯤꯡꯒꯤ ꯖꯨꯕꯥꯟꯗꯒꯤ ꯑꯩꯅ ꯇꯥꯖꯕꯅꯤ, ꯅꯍꯥꯛꯇꯤ ꯑꯗꯨꯛ ꯌꯥꯝꯅ ꯆꯥꯎꯕ ꯃꯦꯍꯔꯕꯥꯟꯅꯤ, ꯅꯍꯥꯛꯇꯤ ꯑꯗꯨꯛ ꯌꯥꯝꯅ ꯆꯥꯎꯕ ꯔꯍꯝ ꯀꯔꯝ ꯇꯧꯕꯤꯕ ꯃꯄꯨꯅꯤ꯫ ꯑꯦ ꯃꯦꯔꯦ ꯔꯕ, ꯑꯩꯒꯤ ꯃꯊꯛꯇ ꯔꯍꯝ ꯑꯃꯁꯨꯡ ꯀꯔꯝ ꯇꯧꯕꯤꯌꯨ꯫ ꯃꯁꯤꯒꯤ ꯋꯥꯍꯩꯁꯤ ꯂꯣꯜꯂ ꯂꯣꯜꯂꯒ ꯃꯍꯥꯛꯁꯤ ꯁꯤꯈꯤꯔꯝꯃꯦꯕ, ꯗꯨꯅꯤꯌꯥꯗꯒꯤ ꯈꯣꯡꯁꯥꯟꯈꯤꯔꯝꯃꯦꯕ꯫ ꯑꯜꯂꯥꯍꯒꯤ ꯔꯍꯃꯠ ꯖꯣꯁꯇ ꯂꯥꯛꯑꯦ꯫ ꯍꯖꯔꯠ ꯃꯨꯁꯥꯗ ꯋꯥꯍꯤ ꯊꯥꯊꯔꯦ, ꯑꯗꯨꯒ ꯍꯥꯏꯌꯦꯕ, "ꯑꯦ ꯃꯨꯁꯥ, ꯇꯁꯦꯡꯅꯃꯛꯀꯤ ꯑꯗꯨꯒꯨꯝꯂꯕ ꯖꯪꯒꯜ ꯑꯗꯨꯗ ꯑꯩꯒꯤ ꯃꯔꯨꯞ ꯑꯃ, ꯑꯩꯒꯤ ꯅꯨꯡꯁꯤꯕ ꯕꯟꯗꯥ ꯑꯃ ꯁꯤꯔꯦ꯫ ꯑꯗꯨꯅ ꯅꯪ ꯆꯠꯂꯣ, ꯑꯗꯨꯒ ꯀꯐꯟ ꯗꯐꯟꯒꯤ ꯇꯌꯥꯔꯤ ꯇꯧꯁꯤꯅꯦ꯫ ꯑꯗꯨꯒ ꯅꯪꯒꯤ ꯂꯩꯔꯤꯕ ꯎꯝꯃꯠ ꯃꯌꯥꯝꯁꯤꯡꯗꯣ ꯑꯗꯨꯗ ꯁꯤꯒꯤꯁꯤꯁꯨ ꯑꯦꯂꯥꯟ ꯇꯧꯍꯟꯈ꯭ꯔꯣ꯫ ꯀꯔꯤꯅ? ꯉꯁꯤ ꯑꯗꯨꯒꯨꯝꯂꯕ ꯃꯤ ꯑꯗꯨꯒꯤ ꯃꯇꯨꯡꯗ ꯅꯃꯥꯖꯦ ꯖꯅꯥꯖꯥ ꯁꯣꯟꯕ ꯌꯥꯎꯔꯕ, ꯑꯗꯨ ꯌꯥꯎꯔꯤꯕ ꯃꯤ ꯂꯣꯏꯅꯃꯛꯀꯤ ꯃꯥꯐꯤ ꯇꯂꯥꯐꯤ ꯇꯧꯈ꯭ꯔꯕꯅꯤ꯫ ꯑꯜꯂꯥꯍꯨ ꯑꯛꯕꯔ꯫ ꯁꯨꯞꯅꯈꯛꯀꯤ ꯃꯄꯨꯟꯁꯤ ꯆꯨꯞꯄ ꯒꯨꯅꯥ ꯇꯧꯔꯕ ꯃꯇꯨꯡꯗꯨꯗ, ꯑꯔꯣꯏꯕ ꯃꯇꯝꯗ ꯑꯜꯂꯥꯍꯗ ꯊꯃꯣꯏ ꯁꯦꯡꯅ ꯑꯃꯈꯛꯇꯪ ꯍꯥꯏꯖꯕ ꯃꯇꯝꯗꯅꯦꯕ ꯑꯜꯂꯥꯍꯒꯤ ꯔꯍꯃꯠꯁꯤ ꯖꯣꯁꯇ ꯂꯥꯛꯏꯕꯁꯤ꯫ ꯃꯣꯍꯇꯔꯝ, ꯑꯩꯈꯣꯏꯗꯤ ꯇꯁꯦꯡꯅꯃꯛꯀꯤ ꯑꯗꯨꯒꯨꯝꯂꯕ ꯑꯜꯂꯥꯍꯅ ꯈ꯭ꯋꯥꯏꯗꯒꯤ ꯅꯨꯡꯁꯤꯖꯕ ꯕꯟꯗꯥ, ꯅꯨꯡꯁꯤꯖꯕ ꯅꯕꯤ ꯍꯕꯤꯕꯇꯣ, ꯑꯗꯨꯒ ꯈ꯭ꯋꯥꯏꯗꯒꯤ ꯍꯦꯟꯅ ꯃꯇꯤꯛ ꯃꯒꯨꯟ ꯂꯩꯕ ꯎꯝꯃꯠꯇꯨꯒꯤ ꯃꯅꯨꯡꯗꯒꯤ ꯑꯩꯈꯣꯏꯁꯨ ꯑꯃꯅꯦꯕ꯫ ꯍꯖꯔꯠ ꯃꯨꯁꯥ ꯑꯃꯁꯨꯡ ꯃꯍꯥꯛꯀꯤ ꯂꯩꯔꯤꯕ ꯎꯝꯃꯠꯁꯤꯡꯗꯨ ꯂꯣꯏꯅꯃꯛ ꯆꯦꯜꯂꯦꯕ꯫ ꯑꯗꯨꯒꯨꯝꯂꯕ ꯋꯥꯂꯤ, ꯑꯗꯨꯒꯨꯝꯂꯕ ꯑꯜꯂꯥꯍꯒꯤ ꯃꯔꯨꯞꯅꯦꯅ ꯍꯥꯏꯔꯤꯕ ꯃꯤꯁꯛꯇꯨꯒꯤ ꯀꯐꯟ ꯗꯐꯟ ꯖꯅꯥꯖꯥ ꯁꯣꯟꯅꯉꯥꯏꯒꯤꯅꯦꯅ ꯗꯃꯛꯇ ꯌꯧꯁꯤꯜꯂꯕ ꯃꯇꯨꯡꯁꯤꯗ, ꯉꯁꯥꯏꯒꯤ ꯃꯈꯣꯏꯅ ꯇꯥꯟꯊꯣꯛꯈ꯭ꯔꯤꯕ, ꯑꯣꯛꯇꯕꯅꯤ, ꯐꯠꯇꯕꯅꯤꯅ ꯇꯥꯟꯊꯣꯛꯈ꯭ꯔꯤꯕ ꯅꯨꯄꯥꯗꯨ ꯇꯥꯔꯒ ꯂꯩꯕ ꯎꯔꯝꯃꯦ꯫ ꯍꯖꯔꯠ ꯃꯨꯁꯥꯗ ꯑꯃꯨꯛꯀ ꯍꯪꯉꯦ, ꯑꯗꯨꯒ ꯃꯈꯣꯏꯒꯤ ꯀꯣꯝꯁꯤꯡꯗꯨꯅ, ꯎꯝꯃꯠꯁꯤꯡꯗꯨꯅ, "ꯑꯦ ꯃꯨꯁꯥ, ꯇꯁꯦꯡꯅꯃꯛꯀꯤ ꯃꯁꯤꯒꯤ ꯅꯨꯄꯥꯁꯤꯗꯤ ꯑꯩꯈꯣꯏꯅ ꯃꯥꯁꯤ ꯑꯣꯛꯇ꯭ꯔꯦ, ꯐꯠꯇ꯭ꯔꯦꯅ ꯇꯥꯟꯊꯣꯛꯈꯤꯕ ꯅꯨꯄꯥꯗꯨꯅꯤ꯫ ꯁꯤ ꯀꯔꯝꯍꯥꯏꯅ ꯋꯥꯂꯤ ꯑꯣꯏꯔꯤꯕꯅꯣ? ꯁꯤ ꯀꯔꯝꯍꯥꯏꯅ, ꯁꯤ ꯏꯝꯄꯣꯁꯤꯕꯜꯅꯣ?" ꯍꯖꯔꯠ ꯃꯨꯁꯥꯅ ꯑꯜꯂꯥꯍꯗ ꯍꯪꯒꯠꯆꯩꯌꯦꯕ, "ꯑꯦ ꯑꯜꯂꯥꯍ, ꯑꯦ ꯕꯥꯔꯤ ꯇꯥꯂꯥ, ꯀꯔꯤꯅꯣ ꯍꯥꯏꯔꯤꯕꯁꯤ? ꯇꯁꯦꯡꯅꯃꯛꯀꯤ ꯁꯤꯗꯤ ꯑꯩꯈꯣꯏꯒꯤ ꯏꯃꯥꯡꯗ ꯐꯠꯇꯦ, ꯑꯣꯛꯇꯦꯅ ꯇꯥꯟꯊꯣꯛꯈ꯭ꯔꯤꯕ ꯉꯥꯛꯇꯅꯤ꯫ ꯑꯩꯒꯤ ꯎꯝꯃꯠꯁꯤꯡꯁꯤꯅꯁꯨ ꯍꯪꯉꯤꯁꯤ ꯀꯔꯝꯍꯥꯏꯅ ꯇꯧꯒꯅꯤ?" ꯑꯜꯂꯥꯍ ꯇꯥꯂꯥꯅ, "ꯑꯦ ꯃꯨꯁꯥ, ꯇꯁꯦꯡꯅꯃꯛꯀꯤ ꯃꯈꯣꯏꯅ ꯍꯥꯏꯔꯤꯗꯨꯁꯨ ꯆꯨꯝꯃꯤ, ꯑꯗꯨꯒ ꯑꯩꯅ ꯍꯥꯏꯔꯤꯁꯤꯁꯨ ꯑꯁꯦꯡꯕ ꯑꯆꯨꯝꯕꯅꯤ" ꯁꯤꯅꯤ꯫ ꯖꯕ ꯃꯥꯅ ꯁꯤꯔꯝꯗꯥꯏꯒꯤ ꯃꯇꯝꯁꯤꯗ, ꯇꯁꯦꯡꯅꯃꯛꯀꯤ ꯁꯤꯔꯝꯗꯥꯏꯒꯤ ꯃꯇꯝꯗ ꯇꯣꯕꯥ ꯀꯕꯨꯜ ꯑꯣꯏꯕꯗꯤ ꯅꯠꯇꯦ, ꯑꯗꯨꯕꯨ ꯑꯜꯂꯥꯍꯅ ꯖꯣ ꯄꯥꯝꯕ ꯊꯕꯛ, ꯑꯜꯂꯥꯍꯅ ꯇꯧꯒꯦꯅ ꯈꯟꯕꯗꯣ ꯑꯗꯨꯝ ꯑꯜꯂꯥꯍꯗꯤ ꯄꯥꯡꯊꯣꯛꯄ ꯉꯝꯃꯦ꯫ ꯑꯗꯨꯅ ꯑꯗꯨꯒꯤ ꯃꯇꯝ ꯑꯗꯨꯗ ꯇꯁꯦꯡꯅꯃꯛꯀꯤ ꯑꯣꯏꯅ ꯌꯥꯝꯅ ꯕꯦꯕꯁꯤꯒꯤ ꯑꯥꯂꯝꯗ, ꯌꯥꯝꯅ ꯄꯤꯛꯆꯅ ꯅꯣꯟꯖꯅ, ꯀꯅꯥꯁꯨ ꯂꯩꯖꯗ꯭ꯔꯕ, ꯊꯃꯣꯏ ꯁꯦꯡꯅ ꯃꯥꯒꯤ ꯃꯤꯠꯂꯨꯗꯒꯤ ꯄꯤꯔꯥꯡ ꯑꯃꯈꯛꯇꯪ ꯁꯤꯟꯊꯔꯒ ꯃꯥꯅ ꯑꯩꯉꯣꯟꯗ ꯍꯥꯏꯔꯛꯈꯤ, "ꯑꯦ ꯕꯥꯔꯤ ꯇꯥꯂꯥ, ꯇꯁꯦꯡꯅꯃꯛꯀꯤ ꯑꯗꯨꯒꯨꯝꯂꯕ ꯅꯍꯥꯛꯀꯤ ꯑꯐꯕ ꯃꯤꯁꯤꯡꯗꯒꯤ ꯇꯥꯕꯅꯤ꯫ ꯅꯍꯥꯛꯇꯤ ꯔꯍꯝ, ꯑꯗꯨꯛ ꯌꯥꯝꯅ ꯆꯥꯎꯕ ꯔꯍꯝꯅꯤ, ꯑꯗꯨꯛ ꯌꯥꯝꯅ ꯆꯥꯎꯕ ꯀꯔꯝ ꯇꯧꯕ ꯃꯄꯨꯅꯤ꯫ ꯑꯩꯒꯤ ꯊꯛꯇ ꯑꯩꯒꯤꯗꯤ ꯀꯅꯥꯁꯨ ꯂꯩꯖꯗ꯭ꯔꯦ, ꯂꯣꯏꯅꯃꯛꯅ ꯊꯥꯗꯣꯛꯈ꯭ꯔꯦ꯫ ꯑꯗꯨ ꯂꯣꯏꯅꯃꯛꯅ ꯊꯥꯗꯣꯛꯈ꯭ꯔꯕꯅꯤꯅ, ꯑꯦ ꯕꯥꯔꯤ ꯇꯥꯂꯥ, ꯅꯍꯥꯛ ꯈꯛꯇꯗꯤ ꯑꯩꯕꯨ ꯊꯥꯗꯣꯛꯄꯤꯒꯅꯨ, ꯑꯩꯕꯨ ꯔꯍꯝ ꯇꯧꯕꯤꯌꯨ, ꯀꯔꯝ ꯇꯧꯕꯤꯌꯨ꯫" ꯃꯒꯐꯤꯔꯠ ꯇꯂꯕ ꯇꯧꯔꯝꯂꯕ, ꯑꯗꯨꯒꯤ ꯃꯇꯝ ꯑꯗꯨꯗ ꯑꯩꯅ ꯂꯣꯏꯅꯃꯛ ꯃꯒꯐꯤꯔꯠ ꯇꯧꯕꯤꯒꯗꯕꯅꯤ꯫ ꯇꯁꯦꯡꯅꯃꯛꯀꯤ ꯑꯣꯏꯅ ꯑꯜꯂꯥꯍꯅ ꯀꯌꯥ ꯌꯥꯝꯅ ꯇꯣꯍꯃꯠ ꯂꯒꯥꯏꯕꯁꯤꯗ ꯑꯗꯨꯛꯀꯤ ꯃꯇꯤꯛ ꯊꯃꯣꯏ ꯁꯣꯛꯑꯝꯃꯦꯕ꯫ ꯑꯜꯂꯥꯍ ꯇꯥꯂꯥꯗ ꯗꯨꯋꯥ ꯇꯧꯔꯒ ꯍꯥꯏꯖꯩꯕ, "ꯑꯦ ꯑꯜꯂꯥꯍ, ꯃꯍꯥꯛꯀꯤ ꯀꯩꯅꯣꯝꯃ ꯇꯧꯗꯕ ꯌꯥꯗ꯭ꯔꯦ꯫ ꯑꯜꯂꯥꯍꯅ ꯖꯃꯤꯟꯗ ꯃꯨꯁꯜꯂꯠ ꯇꯧꯈ꯭ꯔꯦ꯫" ꯍꯖꯔꯠ ꯃꯨꯁꯥꯅ ꯃꯍꯥꯛꯁꯤ ꯗꯨꯋꯥ ꯇꯧꯔꯦ, ꯕꯗꯨꯋꯥ ꯇꯧꯔꯦ, ꯖꯃꯤꯟ ꯃꯅꯨꯡꯁꯤꯗ ꯆꯪꯍꯟꯈꯤꯅꯉꯥꯏꯒꯤꯗꯃꯛꯇ꯫ ꯑꯍꯥꯟꯕ ꯃꯥꯒꯤ ꯈꯨꯅꯤꯡ ꯐꯥꯎꯕ, ꯑꯩꯈꯣꯏꯒꯤ ꯈꯨꯃꯤꯠ ꯐꯥꯎꯕ ꯖꯃꯤꯟꯁꯤꯅ ꯄꯨꯠꯆꯜꯍꯟꯕ ꯃꯇꯝꯗ ꯃꯍꯥꯛꯁꯤ ꯍꯖꯔꯠ ꯃꯨꯁꯥꯁꯤꯗ ꯍꯥꯏꯖꯩꯕ, ꯁꯤꯗ ꯑꯜꯂꯥꯍꯅ ꯍꯥꯏꯌꯦꯕ, "ꯑꯦ ꯃꯨꯁꯥ, ꯇꯁꯦꯡꯅꯃꯛꯀꯤ ꯅꯪꯒꯤ ꯊꯃꯣꯏꯗꯤ ꯑꯗꯨꯛ ꯌꯥꯝꯅ ꯀꯜꯂꯤ, ꯑꯗꯨꯛ ꯌꯥꯝꯅ ꯍꯥꯏꯖꯔꯕ, ꯑꯗꯨꯛ ꯌꯥꯝꯅ ꯅꯪꯉꯣꯟꯗ ꯈꯨꯠꯇ ꯈꯨꯠ ꯅꯣꯜꯂꯒ ꯍꯥꯏꯖꯔꯕ ꯃꯇꯝꯗꯨꯗ ꯐꯥꯎꯕ ꯅꯪ ꯃꯥꯕꯨ ꯃꯥꯐ ꯇꯧꯕ ꯉꯝꯗꯦ꯫ ꯀꯔꯤꯒꯨꯝꯕ ꯑꯩꯉꯣꯟꯗ ꯁꯨꯞꯅꯈꯛꯀꯤ ꯑꯃꯈꯛꯇꯪ ꯇꯧꯗ꯭ꯔꯤꯕ, ꯅꯦꯀꯤ ꯇꯧꯗ꯭ꯔꯤꯕ ꯃꯤꯁꯤꯡꯗꯨ, ꯃꯄꯨꯟꯁꯤ ꯆꯨꯞꯄ ꯑꯗꯨꯝ ꯒꯨꯅꯥ ꯇꯧꯔꯒ ꯂꯩꯔꯤꯕ ꯃꯤꯁꯤꯡꯗꯨ, ꯑꯗꯨꯒꯤꯗꯨꯗ ꯍꯥꯏꯕꯤꯌꯨ, ꯇꯁꯦꯡꯅꯃꯛꯀꯤ ꯑꯣꯏꯅ ꯑꯜꯂꯥꯍꯒꯤ ꯔꯍꯃꯠꯇꯒꯤ ꯌꯥꯝꯅ ꯊꯥꯞꯇꯦ, ꯑꯜꯂꯥꯍꯒꯤ ꯔꯍꯃꯠꯇꯒꯤ ꯅꯥꯎꯃꯤꯠ ꯀꯩꯗꯧꯅꯨꯡꯗ ꯑꯣꯏꯒꯅꯨ, ꯑꯜꯂꯥꯍꯒꯤ ꯔꯍꯃꯠꯇꯒꯤ ꯊꯥꯞꯄꯦ ꯍꯥꯏꯕꯁꯤ ꯀꯩꯗꯧꯅꯨꯡꯗ ꯈꯟꯒꯅꯨ꯫ ꯏꯟꯅꯜꯂꯥꯍ ꯌꯒꯐꯤꯔꯨ ꯗꯨꯅꯨꯕ ꯖꯃꯤꯑꯥ꯫ ꯇꯁꯦꯡꯅꯃꯛꯀꯤ ꯑꯜꯂꯥꯍꯗꯤ ꯅꯈꯣꯏꯒꯤ ꯒꯨꯅꯥ ꯂꯣꯏꯅꯃꯛ ꯀꯣꯛꯊꯣꯛꯄꯤꯕ ꯉꯝꯕ ꯃꯄꯨꯅꯤ꯫ ꯁꯤꯒꯤ ꯑꯥꯌꯥꯠꯁꯤꯒꯤ ꯃꯐꯝ ꯑꯗꯨ ꯇꯁꯦꯡꯅꯃꯛꯀꯤ ꯃꯈꯣꯏꯒꯤ, ꯑꯩꯈꯣꯏꯒꯤ ꯒꯨꯅꯥ, ꯑꯜꯂꯥꯍꯒꯤ ꯕꯟꯗꯥꯁꯤꯡꯁꯤꯒꯤ ꯒꯨꯅꯥꯁꯤ ꯀꯌꯥ ꯌꯥꯝꯕ ꯒꯨꯅꯥꯅꯣꯕ ꯀꯣꯛꯄꯤꯒꯗꯧꯔꯤꯁꯤ? ꯇꯁꯦꯡꯅꯃꯛꯀꯤ ꯃꯨꯐꯁꯤꯔꯤꯟꯁꯤꯡꯁꯤꯅ ꯍꯥꯏꯕꯤꯔꯤꯕ, ꯖꯣ ꯁꯤꯒꯤꯁꯤꯗ ꯑꯃ, ꯌꯥ ꯏꯕꯥꯗꯤꯌꯜꯂꯗꯤꯅ ꯑꯁꯔꯐꯨ ꯑꯂꯥ ꯑꯟꯐꯨꯁꯤꯍꯤꯝ, ꯑꯂꯥ ꯑꯟꯐꯨꯁꯤꯍꯤꯝ, ꯁꯤꯒꯤ ꯇꯐꯁꯤꯔꯗ ꯃꯈꯣꯏꯅ ꯍꯜꯂꯤꯕꯁꯤ ꯀꯔꯤꯅ ꯍꯜꯂꯦ ꯍꯥꯏꯕ ꯃꯇꯝꯗ, ꯑꯗꯨꯒꯨꯝꯂꯕ ꯕꯟꯗꯥ ꯖꯣ ꯃꯥꯒꯤ ꯃꯃꯤꯠꯁꯤꯅ ꯍꯦꯛ ꯄꯥꯡꯈꯠꯂꯛꯄꯗꯒꯤꯅ ꯃꯥꯒꯤ ꯃꯄꯨꯟꯁꯤ ꯂꯩꯔꯤ ꯐꯥꯎꯕ, ꯃꯄꯨꯟꯁꯤ ꯆꯨꯞꯄꯁꯤꯗ ꯖꯣ ꯑꯜꯂꯥꯍꯅ ꯌꯥꯅꯕ ꯑꯃꯁꯨꯡ ꯑꯜꯂꯥꯍꯕꯨ ꯔꯥꯖꯤ ꯑꯣꯏꯅꯕ ꯒꯨꯅꯥ ꯑꯃꯐꯥꯎ, ꯁꯋꯥꯕ ꯑꯃꯐꯥꯎꯕ, ꯅꯦꯀꯤ ꯑꯃꯐꯥꯎꯕ ꯇꯧꯗ꯭ꯔꯤꯕ, ꯃꯥꯒꯤ ꯃꯁꯥꯁꯤ ꯒꯨꯅꯥꯒꯤ ꯒꯨꯅꯥꯁꯤ ꯄꯨꯡꯌꯣꯝ ꯌꯣꯝꯂꯕ ꯀꯥꯡꯕꯨꯁꯤꯡꯗꯨ, ꯑꯗꯨꯒꯤꯗꯃꯛꯇꯁꯨ ꯑꯜꯂꯥꯍꯅ ꯕꯥꯍꯦ, ꯑꯜꯂꯥꯍꯅ ꯁꯟꯗꯣꯛꯈ꯭ꯔꯕꯅꯦꯕ, "ꯑꯦ ꯕꯟꯗꯣ, ꯅꯈꯣꯏꯁꯨ ꯂꯥꯛꯑꯣ, ꯂꯣꯏꯅꯃꯛ ꯃꯥꯐ ꯇꯧꯕꯤꯒꯦ" ꯍꯥꯏꯕ꯫ ꯁꯨꯝ ꯄꯥꯏꯈꯠꯂꯕ ꯃꯇꯨꯡꯁꯤꯗ ꯑꯁꯃꯥꯟꯒꯤ ꯁꯠꯁꯤ ꯐꯥꯎꯕ ꯄꯨꯂꯞꯅ ꯒꯨꯅꯥꯒꯤ ꯒꯨꯅꯥ ꯉꯥꯛꯇ ꯉꯥꯏꯈ꯭ꯔꯕ꯫ ꯁꯤꯒꯤ ꯑꯁꯨꯛ ꯌꯥꯝꯕ ꯒꯨꯅꯥꯁꯤ ꯐꯔꯤꯁꯇꯥ ꯀꯌꯥꯁꯤ ꯂꯣꯏꯅꯃꯛ ꯄꯨꯟꯁꯤꯜꯂ ꯃꯇꯨꯡ, ꯏꯟꯁꯥꯟ ꯃꯤꯑꯣꯏꯕꯁꯤꯡꯁꯤꯡꯁꯤ ꯂꯣꯏꯅꯃꯛ ꯄꯨꯟꯁꯤꯜꯂ ꯃꯇꯨꯡꯗꯨꯗ, ꯂꯣꯏꯅꯃꯛꯀꯤ ꯒꯨꯅꯥꯁꯤꯡꯁꯤ ꯄꯨꯂꯞ ꯄꯨꯟꯁꯤꯜꯂꯕ ꯃꯇꯨꯡꯗꯨꯗ ꯐꯥꯎ ꯑꯁꯨꯛ ꯌꯥꯝꯅ ꯌꯥꯝꯃꯔꯣꯏꯗꯕꯅꯦꯕ꯫ ꯁꯨꯞꯅꯈꯛꯀꯤ ꯊꯃꯣꯏ ꯁꯦꯡꯅ ꯑꯩꯒꯤ ꯃꯤꯠꯂꯨꯁꯤꯗꯒꯤ ꯄꯤꯔꯥꯡ ꯃꯆꯦꯠ ꯑꯃꯈꯛꯇꯪ, ꯃꯆꯦꯠ ꯑꯃꯈꯛꯇꯪ, ꯃꯤꯠꯂꯨꯒꯤ ꯗ꯭ꯔꯣꯞ ꯅꯠꯇꯕꯤꯗ ꯄꯤꯔꯥꯡ ꯑꯃꯈꯛꯇꯪ ꯁꯤꯟꯊꯔꯒ ꯇꯁꯦꯡꯅꯃꯛꯀꯤ ꯑꯣꯏꯅ ꯍꯖꯔꯠ ꯗꯥꯎꯗꯇ ꯑꯜꯂꯥꯍ ꯇꯥꯂꯥꯅ ꯍꯥꯏꯌꯦꯕ, "ꯑꯦ ꯗꯥꯎꯗ, ꯑꯦ ꯗꯥꯎꯗ, ꯇꯁꯦꯡꯅꯃꯛꯀꯤ "لو يعلم المدبرون عني", ꯑꯩꯒꯤ ꯑꯗꯨꯒꯨꯝꯂꯕ ꯅꯥꯐꯔꯃꯥꯟ ꯕꯟꯗꯥꯁꯤꯡꯁꯤꯅ ꯑꯩꯅ ꯃꯈꯣꯏꯁꯤꯡꯁꯤꯗ ꯀꯌꯥ ꯌꯥꯝꯅ ꯅꯨꯡꯁꯤꯕꯅꯣ, ꯀꯌꯥ ꯌꯥꯝꯅ ꯆꯥꯟꯕꯅꯣ ꯍꯥꯏꯕꯁꯤ ꯈꯪꯉꯝꯃꯕ, ꯑꯗꯨ ꯑꯣꯏꯇꯥꯔꯒꯗꯤ ꯃꯥꯒꯤ ꯊꯃꯣꯏꯁꯦ ꯄꯨꯡꯆꯥꯏ ꯆꯥꯏꯒꯗꯕꯅꯤ, ꯃꯈꯣꯏꯒꯤ ꯊꯃꯣꯏꯁꯦ ꯃꯆꯦꯠ ꯃꯆꯦꯠ ꯇꯥꯒꯗꯕꯅꯤ ꯍꯥꯏꯔꯤꯃꯦꯕ꯫ ꯑꯜꯂꯥꯍꯅ ꯀꯌꯥ ꯌꯥꯝꯅ ꯅꯨꯡꯁꯤꯔꯝꯃꯅꯤ ꯃꯥꯒꯤ ꯃꯄꯨꯟꯁꯤꯗ꯫ ꯌꯦꯡꯉꯨ, "قل يا عبادي", ꯁꯤꯒꯤ "يا عبادي" ꯍꯥꯏꯕꯁꯤꯗ ꯑꯜꯂꯥꯍꯅ ꯃꯍꯥꯛꯀꯤ ꯕꯟꯗꯥꯁꯤꯗ ꯑꯗꯨꯛꯀꯤ ꯃꯇꯤꯛ ꯅꯨꯡꯁꯤ ꯍꯥꯏꯕꯁꯤ ꯈꯪꯕ ꯉꯝꯈ꯭ꯔꯕꯅꯦ꯫ ꯁꯤꯗꯤ ꯑꯗꯨꯒꯨꯝꯂꯕ ꯃꯤꯑꯣꯏꯁꯤꯡ, ꯃꯄꯨꯟꯁꯤꯗ ꯅꯦꯀꯤ ꯇꯧꯗ꯭ꯔꯤꯕ ꯃꯤꯑꯣꯏꯁꯤꯡꯒꯤꯅꯦ꯫ ꯑꯗꯨꯒ ꯖꯣ ꯑꯥꯝ ꯅꯣꯔꯃꯦꯜ ꯕꯟꯗꯥ ꯑꯃꯅ ꯆꯪꯁꯜꯂꯛꯑꯒ ꯑꯜꯂꯥꯍꯒꯤ ꯃꯃꯥꯡꯗ ꯍꯥꯏꯖꯕ ꯃꯇꯝꯗ ꯑꯜꯂꯥꯍꯅ ꯀꯩꯗꯧꯕꯒꯤ ꯄꯤꯔꯣꯏ? ꯇꯁꯦꯡꯅꯃꯛꯀꯤ ꯃꯇꯝ ꯆꯨꯞꯄꯗ ꯑꯗꯨꯝ ꯁꯨꯞꯅꯈꯛꯀꯤ ꯀꯩꯁꯨ ꯂꯩꯇ꯭ꯔꯕ ꯋꯥꯍꯩ, ꯏꯃꯥꯗ ꯁꯨꯞꯅꯈꯛꯀꯤ ꯄꯣꯠꯁꯛ ꯑꯃꯈꯛꯇꯪ ꯑꯩꯅ ꯍꯥꯏꯕ ꯃꯇꯝꯗ, ꯑꯩꯅ ꯅꯤꯕ ꯃꯇꯝꯗ ꯍꯔꯥꯎ ꯍꯔꯥꯎ ꯄꯤꯔꯛꯀꯅꯤ꯫ ꯑꯗꯨ ꯏꯃꯥ ꯍꯥꯏꯔꯤꯕ ꯏꯃꯥꯁꯤꯒꯤ ꯃꯃꯥꯡꯗ ꯑꯩꯅ ꯃꯤꯠꯂꯨꯗꯒꯤ ꯄꯤꯔꯥꯡ ꯃꯆꯦꯠ ꯑꯃꯈꯛꯇꯪ ꯁꯤꯟꯊꯔꯒ ꯍꯧꯖꯤꯛꯀꯤ ꯄꯣꯠꯁꯤ ꯅꯤꯕ ꯃꯇꯝꯗ ꯑꯜꯂꯥꯍ, ꯏꯃꯥꯁꯤꯅ ꯍꯔꯥꯎ ꯍꯔꯥꯎꯁꯨ ꯄꯤꯔꯛꯀꯅꯤ, ꯀꯣꯟꯁꯨ ꯀꯣꯟꯁꯤꯜꯂꯛꯀꯅꯤ, ꯀꯞꯄꯗꯨꯁꯨ ꯊꯦꯝꯁꯨ ꯊꯦꯝꯕꯤꯔꯛꯀꯅꯦꯕ꯫ ꯑꯗꯨꯕꯨ ꯌꯦꯡꯉꯣ, ꯁꯤ ꯏꯃꯥ ꯑꯣꯏꯕꯒꯤꯅꯦꯕ꯫ ꯑꯜꯂꯥꯍꯅꯗꯤ ꯁꯤꯒꯨꯝꯕ ꯏꯃꯥꯁꯤꯗꯒꯤ ꯁꯔꯨꯛ 70 ꯍꯦꯟꯅ ꯑꯜꯂꯥꯍꯅ ꯃꯍꯥꯛꯀꯤ ꯕꯟꯗꯥꯁꯤꯡꯁꯤꯗ ꯅꯨꯡꯁꯤꯌꯦꯅ ꯍꯥꯏꯔꯤꯃꯦꯕ꯫ ꯑꯗꯨ ꯑꯣꯏꯇꯥꯔꯒꯗꯤ ꯁꯨꯞꯅꯈꯛꯀꯤ ꯑꯩꯈꯣꯏꯗ ꯋꯥꯠꯂꯤꯁꯤ ꯀꯔꯤꯅꯣ ꯍꯥꯏꯕ ꯃꯇꯝꯗ, ꯑꯩꯈꯣꯏꯁꯦ ꯑꯜꯂꯥꯍꯒꯤ ꯃꯥꯡꯗ ꯆꯠꯂꯒ ꯀꯩꯗꯧꯅꯨꯡꯗ ꯀꯞꯇ꯭ꯔꯤ, ꯀꯩꯗꯧꯅꯨꯡꯗ ꯍꯥꯏꯖꯗ꯭ꯔꯤꯑꯕ꯫ ꯑꯃꯈꯛꯇꯪ ꯑꯩꯒꯤ ꯃꯤꯠꯂꯨꯁꯤꯗꯒꯤ ꯄꯤꯔꯥꯡꯁꯤ ꯁꯤꯟꯊꯔꯒ ꯍꯥꯏꯌꯨ꯫ ꯖꯕ ꯕꯟꯗꯥꯁꯤꯅ ꯑꯜꯂꯥꯍꯒꯤ ꯃꯃꯥꯡꯗ ꯃꯤꯠꯂꯨꯗꯒꯤ ꯄꯤꯔꯥꯡꯁꯦ ꯁꯤꯟꯊꯔꯒ ꯍꯥꯏꯖꯕ ꯃꯇꯝꯗ, ꯐꯔꯤꯁꯇꯥꯁꯤꯡꯁꯤꯅ ꯍꯥꯏꯌꯦꯕ, "ꯑꯦ ꯕꯥꯔꯤ ꯇꯥꯂꯥ, ꯇꯁꯦꯡꯅꯃꯛꯀꯤ ꯑꯣꯏꯅ ꯅꯍꯥꯛꯀꯤ ꯕꯟꯗꯥ ꯅꯍꯥꯛꯀꯤ ꯃꯥꯡꯗ ꯃꯤꯠꯂꯨꯗꯒꯤ ꯄꯤꯔꯥꯡ ꯁꯤꯟꯊꯔꯒꯅꯤ ꯀꯞꯄꯤꯕꯁꯤ, ꯃꯤꯠꯂꯨꯗꯒꯤ ꯄꯤꯔꯥꯡ ꯁꯤꯟꯊꯔꯒꯅꯤ ꯍꯥꯏꯖꯔꯤꯕꯁꯤ꯫ ꯑꯦ ꯕꯥꯔꯤ ꯇꯥꯂꯥ, ꯃꯍꯥꯛꯅ ꯍꯥꯏꯔꯤꯕꯁꯦ ꯃꯍꯥꯛꯀꯤ ꯑꯅꯤꯡꯕꯗꯨ ꯊꯨꯡꯍꯟꯕꯤꯈ꯭ꯔꯣ, ꯄꯤꯕꯤꯈ꯭ꯔꯣ꯫" ꯁꯤ ꯐꯔꯤꯁꯇꯥꯁꯤꯡꯁꯤꯅ ꯑꯜꯂꯥꯍꯗꯅꯦꯕ ꯍꯥꯏꯔꯤꯕꯁꯤ꯫ ꯑꯗ ꯑꯜꯂꯥꯍ ꯇꯥꯂꯥꯅ ꯍꯥꯏꯕ, "ꯑꯦ ꯐꯔꯤꯁꯇꯣ, ꯇꯁꯦꯡꯅꯃꯛꯀꯤ ꯑꯣꯏꯅ ꯅꯈꯣꯏꯅ ꯈꯪꯗ꯭ꯔꯦ, ꯑꯩꯒꯤ ꯕꯟꯗꯥꯁꯤꯅ ꯆꯪꯁꯜꯂꯛꯑꯒ ꯑꯩꯒꯤ ꯃꯥꯡꯗ ꯁꯨꯞꯅꯈꯛꯀꯤ ꯑꯩꯕꯨ ꯀꯤꯔꯒ, ꯑꯩꯉꯣꯟꯗꯒꯤ ꯊꯥꯖꯕ ꯊꯝꯃꯒ ꯃꯤꯠꯂꯨꯗꯒꯤ ꯄꯤꯔꯥꯡ ꯁꯤꯟꯊꯔꯒ ꯀꯞꯄꯒ ꯂꯩꯕꯁꯦ ꯑꯩ ꯑꯗꯨꯛꯀꯤ ꯃꯇꯤꯛ ꯌꯦꯡꯕ ꯅꯨꯡꯉꯥꯏ, ꯑꯩ ꯑꯗꯨꯛꯀꯤ ꯃꯇꯤꯛ ꯌꯦꯡꯕ ꯅꯨꯡꯉꯥꯏ꯫ ꯑꯗꯨꯅ ꯁꯨꯝꯅ ꯃꯇꯝ ꯈꯔ ꯈꯖꯤꯛ ꯀꯞꯆꯈꯤꯁꯅꯨ꯫" ꯑꯜꯂꯥꯍ ꯇꯥꯂꯥꯅ ꯈꯨꯝꯃꯛꯏ, ꯀꯌꯥ ꯌꯥꯝꯅ ꯑꯜꯂꯥꯍꯒꯤ ꯃꯃꯥꯡꯗ ꯕꯟꯗꯥꯁꯤꯅ ꯆꯪꯉꯒ ꯍꯥꯏꯖꯕꯁꯤ ꯑꯜꯂꯥꯍꯅ ꯀꯌꯥ ꯌꯥꯝꯅ ꯄꯥꯝꯃꯝꯒꯅꯤ꯫ ꯁꯤꯒꯨꯝꯕ ꯋꯥꯔꯤ ꯖꯣ ꯑꯜꯂꯥꯍꯅ ꯒꯨꯅꯥꯍꯒꯥꯔ ꯕꯟꯗꯥꯁꯤꯡꯁꯤꯕꯨ ꯃꯥꯐ ꯇꯧꯕꯤꯈꯤꯕꯒꯤ ꯋꯥꯔꯤꯗꯤ ꯃꯌꯥꯝ ꯑꯃ ꯂꯩꯈ꯭ꯔꯦ꯫ ꯍꯖꯔꯠ ꯎꯃꯔꯒꯤ ꯖꯃꯥꯅꯥꯗ ꯅꯨꯄꯥ ꯑꯃ, ꯃꯥꯁꯤ ꯏꯁꯩ ꯁꯛꯄꯒꯤ ꯊꯕꯛ ꯇꯧꯔꯝꯃꯦ꯫ ꯏꯁꯩ ꯁꯛꯄꯁꯤꯗ ꯃꯉꯣꯟꯗ ꯆꯥꯅꯕ ꯊꯛꯅꯕ ꯃꯥꯒꯤ ꯒꯨꯖꯔ ꯕꯁꯔ ꯏꯁꯩ ꯁꯛꯑꯒ ꯑꯗꯨꯝ ꯇꯧꯖꯔꯝꯃꯦ꯫ ꯑꯔꯣꯏꯕ ꯃꯇꯝꯁꯤ ꯌꯧꯔꯛꯄ ꯃꯇꯝ, ꯃꯥꯒꯤ ꯍꯅꯨꯔꯛꯑꯕ ꯃꯇꯝ, ꯏꯁꯩ ꯁꯛꯄ ꯉꯝꯃꯛꯇ꯭ꯔꯕ ꯃꯇꯝ, ꯆꯥꯅꯉꯥꯏ ꯊꯛꯅꯉꯥꯏ ꯂꯩꯔꯛꯇ꯭ꯔꯕ ꯃꯇꯝꯗꯨꯗ ꯑꯔꯣꯏꯕꯗ ꯎꯄꯥꯏ ꯂꯩꯖꯗꯗꯅ ꯖꯟꯅꯇꯨꯜ ꯕꯀꯤꯗ ꯆꯪꯉꯒ ꯐꯝꯃꯒ ꯑꯜꯂꯥꯍꯗ ꯍꯥꯏꯖꯕ, "ꯑꯦ ꯑꯜꯂꯥꯍ, ꯑꯩꯒꯤ ꯈꯣꯟꯖꯦꯜ ꯂꯩꯔꯤꯉꯩꯗꯗꯤ ꯅꯍꯥꯛꯅ ꯑꯩꯉꯣꯟꯗ ꯇꯟ ꯆꯥꯅꯕ ꯅꯠꯇ꯭ꯔ ꯆꯥꯅꯕ ꯊꯛꯅꯕꯒꯤ ꯃꯨꯍꯩꯌꯥ ꯑꯣꯏꯔꯝꯃꯤ, ꯐꯪꯉꯝꯃꯤ꯫ ꯑꯗꯨ ꯍꯧꯖꯤꯛꯇꯤ ꯈꯣꯟꯖꯦꯜꯁꯨ ꯂꯩꯇ꯭ꯔꯦ, ꯑꯩꯉꯣꯟꯗ ꯆꯥꯅꯕ ꯊꯛꯅꯕ ꯀꯔꯤꯝꯇ ꯂꯩꯇ꯭ꯔꯦ, ꯑꯩꯒꯤ ꯑꯔꯥꯝ ꯈꯧꯔꯥꯡꯕꯅ ꯈꯥꯡꯕ ꯉꯝꯗ꯭ꯔꯦ꯫ ꯑꯦ ꯑꯜꯂꯥꯍ, ꯅꯍꯥꯛꯅ ꯕꯟꯗꯣꯕꯁ ꯑꯃꯇꯪꯗꯤ ꯇꯧꯕꯤꯌꯨ꯫" ꯊꯃꯣꯏ ꯁꯦꯡꯅ ꯑꯜꯂꯥꯍꯗ ꯅꯤꯖꯩ꯫ ꯍꯖꯔꯠ ꯎꯃꯔ ꯃꯁꯖꯤꯗ ꯃꯅꯨꯡꯗ ꯇꯨꯝꯃꯒ ꯂꯩꯔꯤꯑꯕ꯫ ꯑꯗꯨꯒꯤ ꯃꯇꯝ ꯑꯗꯨꯗ ꯍꯖꯔꯠ ꯎꯃꯔꯒꯤ ꯃꯃꯪꯗꯅꯦꯕ ꯎꯍꯜꯂꯤꯕꯁꯦ꯫ ꯑꯜꯂꯥꯍꯅ, "ꯑꯦ ꯎꯃꯔ," ꯈꯣꯟꯖꯦꯜ ꯑꯃ, "ꯑꯦ ꯎꯃꯔ, ꯖꯟꯅꯇꯨꯜ ꯕꯀꯤꯗ ꯑꯩꯒꯤ ꯕꯟꯗꯥ ꯑꯃ ꯐꯝꯃꯒ ꯃꯥꯒꯤ ꯃꯇꯦꯡ ꯑꯃꯒꯤ ꯖꯔꯨꯔꯠ ꯑꯣꯏꯔꯦ, ꯑꯗꯨꯅ ꯅꯪ ꯆꯠꯂꯒ ꯃꯥꯒꯤ ꯃꯇꯦꯡ ꯄꯥꯡꯉꯨꯆꯣ꯫" ꯃꯃꯪꯗꯅꯦ꯫ ꯍꯖꯔꯠ ꯎꯃꯔ ꯌꯥꯝꯅ ꯈꯪꯅ ꯐꯤꯡꯅꯅꯦꯕ ꯍꯧꯒꯠꯂꯛꯏꯁꯦ꯫ ꯖꯟꯅꯇꯨꯜ ꯕꯀꯤꯗ ꯆꯪꯕ ꯃꯇꯝꯗ ꯃꯔꯨꯝ ꯑꯃꯗ ꯉꯁꯥꯏꯒꯤ ꯍꯅꯨꯕꯁꯤ ꯐꯝꯃꯒ ꯑꯜꯂꯥꯍꯒ ꯋꯥꯔꯤꯅꯦꯕ ꯁꯥꯟꯅꯔꯒ ꯂꯩꯔꯝꯃꯤꯕꯁꯦ꯫ ꯍꯖꯔꯠ ꯎꯃꯔꯁꯤ ꯎꯕꯒ ꯍꯅꯨꯕꯁꯤ ꯆꯦꯜꯂꯦꯕ꯫ ꯍꯅꯨꯕꯁꯤ ꯆꯦꯜꯂꯦꯕ ꯍꯖꯔꯠ ꯎꯃꯔꯁꯤ ꯎꯕꯒ꯫ "ꯍꯖꯔꯠ ꯎꯃꯔ ꯑꯩꯉꯣꯟꯗ ꯐꯨꯕ ꯂꯥꯛꯑꯦ꯫" ꯍꯖꯔꯠ ꯎꯃꯔꯅ ꯍꯥꯏꯌꯦꯕ, "ꯅꯪ ꯆꯦꯟꯒꯅꯨ, ꯉꯥꯏꯈꯣ, ꯑꯩꯁꯤ ꯂꯥꯛꯀꯦꯅ ꯂꯥꯛꯄ ꯅꯠꯇꯦ, ꯑꯩꯁꯤ ꯊꯥꯔꯛꯄꯅꯤ꯫" ꯀꯅꯥꯅ ꯊꯥꯔꯛꯄꯅꯣ? ꯑꯗꯨꯒꯨꯝꯂꯕ ꯅꯍꯥꯛꯅ ꯋꯥꯔꯤ ꯁꯥꯟꯅꯔꯤꯕ ꯑꯗꯨꯒꯨꯝꯂꯕ ꯖꯥꯠ ꯑꯗꯨꯅ ꯊꯥꯔꯛꯄꯅꯤ꯫ ꯑꯗꯨ ꯃꯉꯣꯟꯗꯒꯤ ꯈꯣꯟꯖꯦꯜ ꯑꯃ ꯍꯧꯅ ꯊꯣꯛꯑꯦ, ꯐꯝꯊꯈ꯭ꯔꯦ꯫ ꯑꯗꯨꯒ ꯑꯜꯂꯥꯍꯗ ꯍꯥꯏꯔꯝꯃꯦꯕ, "ꯑꯦ ꯑꯜꯂꯥꯍ, ꯑꯩꯒꯤ ꯄꯨꯟꯁꯤ ꯆꯨꯞꯄ ꯑꯩꯅ ꯒꯨꯅꯥꯍ ꯇꯧꯔꯒ ꯂꯩꯔꯦ꯫ ꯑꯗꯨ ꯑꯔꯣꯏꯕꯗ ꯑꯩꯗꯤ ꯑꯩꯒꯤ ꯑꯔꯥꯝꯕ ꯈꯧꯔꯥꯡꯕꯗꯨꯅ ꯁꯨꯝꯅꯈꯛꯀꯤ ꯑꯩ ꯅꯉꯣꯟꯗ ꯌꯥꯗ ꯇꯧꯖꯕꯅꯤ, ꯅꯉꯣꯟꯗ ꯍꯥꯏꯖꯕꯅꯤ꯫ ꯁꯤꯗꯁꯨ ꯅꯍꯥꯛꯅ ꯑꯩꯒꯤ ꯋꯥꯁꯤ ꯇꯥꯕꯤꯔꯒ ꯑꯩꯒꯤ ꯃꯇꯦꯡ ꯇꯧꯅꯉꯥꯏꯒꯤꯗꯃꯛꯇ ꯊꯥꯔꯛꯏꯕꯅꯤ꯫ ꯑꯦ ꯑꯜꯂꯥꯍ, ꯑꯩꯒꯤ ꯒꯨꯅꯥ ꯄꯨꯝꯅꯃꯛ ꯅꯍꯥꯛꯅ ꯃꯥꯐ ꯇꯧꯕꯤꯌꯨ꯫ ꯁꯤ ꯍꯥꯏꯔꯦ꯫ ꯑꯗꯨꯒ ꯈꯣꯟꯖꯦꯜ ꯊꯣꯛꯅ ꯍꯧꯅ ꯂꯥꯎꯔꯝꯃꯕ ꯃꯇꯨꯡꯁꯤꯗ ꯃꯍꯥꯛ ꯈꯨꯗꯛꯇ ꯗꯨꯅꯤꯌꯥꯗꯒꯤ ꯈꯣꯡꯁꯥꯟꯈꯤꯔꯝꯃꯦꯕ꯫ ꯃꯨꯍꯇꯔꯝ ꯗꯣꯁꯇꯣ, ꯇꯁꯦꯡꯅ ꯍꯖꯔꯠ ꯎꯃꯔꯅ ꯃꯍꯥꯛꯀꯤ ꯖꯅꯥꯖꯥ ꯁꯣꯟꯕꯤꯈꯤꯑꯕ꯫ ꯑꯁꯨꯃꯥꯏꯅ ꯑꯜꯂꯥꯍꯗ ꯍꯥꯏꯖꯕ ꯃꯇꯝꯗ ꯑꯜꯂꯥꯍꯅ ꯀꯣꯛꯄꯤꯔꯣꯏꯗꯕ ꯑꯃ ꯐꯥꯎꯕ ꯂꯩꯇꯦ꯫ ꯑꯩꯅ ꯒꯨꯅꯥ ꯂꯥꯈ ꯑꯃ ꯇꯧꯁꯅꯨ, ꯑꯜꯂꯥꯍꯅ ꯁꯨꯡꯁꯣꯏ ꯁꯣꯏꯗꯅꯃꯛꯀꯤ ꯀꯣꯛꯄꯤ, ꯕꯁꯔꯇꯒꯤ ꯑꯩꯅ ꯇꯧꯔꯤꯕ ꯇꯣꯕꯥ ꯑꯃꯁꯨꯡ ꯑꯩꯅ ꯅꯤꯔꯤꯕ ꯗꯨꯋꯥꯗꯣ ꯊꯃꯣꯏ ꯁꯦꯡꯅ ꯅꯤꯕ ꯗꯔꯀꯥꯔ ꯑꯣꯏꯌꯦꯕ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯊꯃꯣꯏ ꯁꯦꯡꯅ ꯑꯜꯂꯥꯍꯗ ꯍꯥꯏꯖꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯑꯗꯨꯒ ꯃꯇꯝ ꯂꯩꯔꯒꯗꯤ ꯍꯌꯦꯡ ꯁꯨꯡꯁꯣꯏ ꯁꯣꯏꯗꯅꯃꯛꯀꯤ ꯑꯜꯂꯥꯍꯒꯤ ꯔꯍꯝ ꯀꯌꯥ ꯌꯥꯝꯅ ꯑꯩꯈꯣꯏꯒꯤ ꯃꯊꯛꯇ ꯆꯥꯎꯕꯅꯣ ꯍꯥꯏꯕꯗꯨ ꯃꯈꯥ ꯇꯥꯅ ꯑꯩꯈꯣꯏ ꯇꯝꯃꯤꯟꯅꯁꯤ꯫ ꯁꯨꯕꯍꯥꯅꯜꯂꯥꯍ꯫